ꯁ꯭ꯇꯦꯠ ꯐꯣꯔꯁ ꯂꯧꯒꯅꯤ ꯍꯥꯏꯕꯒꯤꯁꯨ ꯑꯩꯈꯣꯏ ꯀꯌꯥ ꯑꯃꯁꯨ ꯑꯩꯈꯣꯏ ꯊꯣꯛꯈ꯭ꯔꯦ꯫ ꯊꯕꯛ ꯈꯔ ꯈꯔ ꯐꯖꯕ ꯄꯣꯁ ꯈꯔ ꯈꯔ ꯆꯥꯎꯕꯁꯤꯡꯗ ꯑꯩꯈꯣꯏ ꯁꯦꯟꯖꯥ ꯊꯨꯝꯖꯥꯁꯦ ꯑꯗꯨꯃꯛ ꯆꯠꯊꯔ ꯂꯥꯛꯏ꯫ ꯀꯅꯥꯅ ꯀꯅꯥꯗ ꯄꯤꯕꯅꯣ ꯍꯥꯏꯕꯗꯨꯗꯤ ꯐꯣꯡꯕ ꯌꯥꯗꯕꯅꯤꯅ ꯑꯩꯈꯣꯏ ꯈꯪꯕꯗꯤ ꯉꯝꯗꯦ꯫ ꯕꯠ ꯑꯗꯨꯕꯨ ꯀꯔꯞꯁꯟ ꯇꯧꯔꯦ, ꯄꯩꯁꯥ ꯅꯝꯃꯦ ꯍꯥꯏꯕꯁꯤꯃꯗꯤ ꯃꯌꯥꯝ ꯈꯪꯅꯔꯕ ꯉꯥꯛꯇꯅꯤ꯫ ꯑꯣꯖꯥ, ꯃꯁꯤ ꯁꯨꯃꯥꯏꯅ ꯃꯁꯥ ꯃꯁꯥꯒꯤ ꯂꯥꯏꯐꯀꯤ ꯊꯕꯛ ꯅꯝꯕ, ꯊꯕꯛ ꯇꯧꯕꯁꯤꯗ ꯑꯩꯈꯣꯏꯒꯤ ꯋꯤꯗꯥꯎꯠ ꯃꯅꯤ, ꯑꯩꯈꯣꯏꯒꯤ ꯄꯩꯁꯥꯁꯦ ꯑꯩꯈꯣꯏ ꯄꯩꯁꯥ ꯄꯤꯗꯅ ꯃꯁꯥꯒꯤ ꯃꯦꯔꯤꯠꯇ ꯈꯟꯕꯤꯕ ꯇꯥꯔꯒꯗꯤ ꯑꯩꯈꯣꯏ ꯃꯅꯤꯄꯨꯔꯗ ꯄꯩꯁꯥ ꯂꯧꯕꯒꯤ ꯁꯦꯟꯖꯥ ꯊꯨꯝꯖꯥꯒꯤ ꯆꯥꯡꯁꯦ ꯈꯤꯇꯪ ꯍꯟꯊꯔꯛꯀꯗ꯭ꯔꯥ ꯍꯥꯏꯅꯁꯨ ꯑꯩꯈꯣꯏ ꯃꯌꯥꯝꯒꯤ ꯃꯣꯠꯁꯨ ꯑꯗꯨꯝ ꯂꯩꯇꯕ ꯅꯠꯇꯦ꯫ ꯃꯁꯥꯒꯤ ꯃꯦꯔꯤꯠꯇ ꯊꯕꯛ ꯈꯟꯕꯤꯔꯒꯗꯤ ꯄꯩꯁꯥ ꯂꯧꯕꯒꯤ ꯊꯕꯛꯁꯦ ꯑꯩꯈꯣꯏ ꯃꯅꯤꯄꯨꯔꯗ ꯃꯨꯠꯈꯤꯅꯤ ꯍꯥꯏꯕꯗꯨꯅꯤ ꯍꯧꯖꯤꯛ ꯂꯩꯔꯤꯁꯦ꯫ ꯑꯣꯖꯥ, ꯃꯁꯤ ꯁꯨꯃꯥꯏꯅ ꯑꯩꯈꯣꯏ ꯄꯩꯁꯥ ꯂꯧꯗꯕꯤꯗ ꯃꯁꯥꯒꯤ ꯃꯦꯔꯤꯠꯇ ꯈꯟꯕꯤꯔꯒꯗꯤ ꯍꯧꯖꯤꯛ ꯉꯔꯥꯡꯗ ꯄꯨꯊꯣꯛꯈꯤꯕ ꯃꯅꯤꯄꯨꯔꯗꯒꯤ ꯑꯩꯈꯣꯏꯒꯤ ꯀꯔꯞꯁꯟꯁꯤ ꯆꯥꯡ ꯍꯟꯊꯍꯟꯕ ꯍꯥꯏꯕꯒꯤ ꯋꯥꯐꯝ ꯈꯟꯅꯈꯤꯕꯁꯦ ꯈꯔ ꯃꯈꯩꯗꯤ ꯍꯟꯊꯒꯗ꯭ꯔꯥ ꯍꯥꯏꯅꯁꯨ ꯈꯜꯂꯤ꯫ ꯑꯣꯖꯥ, ꯃꯁꯤꯒꯤ ꯃꯇꯥꯡꯗ ꯑꯔꯣꯏꯕ ꯑꯣꯏꯅ ꯀꯔꯤ ꯃꯣꯠ ꯊꯝꯕꯤꯅꯤꯡꯉꯤ ꯑꯣꯖꯥ? ꯃꯁꯥꯒꯤ ꯃꯦꯔꯤꯠꯇ ꯊꯕꯛꯁꯤ ꯈꯟꯕ ꯇꯥꯔꯒꯗꯤ ꯃꯅꯤꯄꯨꯔꯗꯒꯤ ꯀꯔꯞꯁꯟꯁꯤ ꯅꯦꯝꯊꯈꯤꯗ꯭ꯔꯥ ꯍꯥꯏꯕꯁꯤ꯫ ꯉꯁꯥꯏ ꯑꯩꯅ ꯑꯣꯖꯥ ꯔꯥꯀꯦꯁ ꯉꯁꯥꯏ ꯍꯥꯏꯖꯈꯤꯕꯗꯨꯅꯦꯕꯀꯣ꯫ ꯉꯁꯥꯏ ꯍꯥꯏꯖꯈꯤꯕꯗꯨꯅꯤ, ꯉꯁꯥꯏꯒꯤ ꯀꯔꯞꯁꯟꯁꯤ ꯃꯤꯅꯤꯃꯥꯏꯁ ꯇꯧꯍꯟꯁꯦ ꯍꯥꯏ ꯇꯥꯔꯒꯗꯤ ꯑꯩꯈꯣꯏꯅ ꯉꯁꯥꯏꯒꯤ ꯑꯦꯔꯤꯌꯥꯁꯤꯗ ꯂꯩꯔꯤꯕ ꯇꯣꯞ ꯂꯤꯗꯔꯁꯤꯡꯁꯤꯒꯤ ꯑꯣꯏꯕ ꯃꯕꯨꯛꯆꯦꯜ ꯁꯦꯡꯕ ꯃꯊꯧ ꯇꯥꯔꯦ ꯀꯣ꯫ ꯂꯩꯔꯤꯕ ꯇꯣꯞ ꯂꯤꯗꯔꯁꯤꯡꯁꯤꯅ ꯃꯕꯨꯛꯆꯦꯜ ꯁꯦꯡꯉꯛꯄ ꯃꯤꯀꯨꯞꯇ, ꯊꯃꯣꯏ ꯁꯦꯡꯅ ꯊꯕꯛ ꯇꯧꯔꯛꯄ ꯃꯤꯀꯨꯞꯇ, ꯃꯈꯥ ꯇꯥꯕ ꯂꯩꯔꯤꯕ ꯕ꯭ꯌꯨꯔꯣꯀ꯭ꯔꯦꯠ ꯑꯣꯐꯤꯁꯥꯔꯁꯤꯡꯗꯒꯤ ꯍꯧꯔꯒ ꯉꯁꯥꯏꯒꯤ ꯃꯌꯥꯝꯕꯨ ꯉꯥꯛ ꯁꯦꯟꯕꯤꯔꯤꯕ, ꯇꯣꯞ ꯑꯣꯐ the ꯂꯤꯗꯔꯕꯨ ꯉꯥꯛ ꯁꯦꯟꯕꯤꯔꯤꯕ ꯑꯗꯨꯒꯨꯝꯕ ꯉꯁꯥꯏꯒꯤ ꯒ꯭ꯔꯦꯗ 4 ꯅꯠꯇ꯭ꯔꯒ ꯄꯤꯑꯣꯟ ꯂꯩꯗꯅꯀꯣ, ꯆꯧꯀꯤꯗꯥꯔ ꯂꯩꯕꯒꯤ ꯊꯥꯛꯇꯨ ꯐꯥꯎꯒꯤ ꯁ꯭ꯇꯦꯖꯁꯦ ꯑꯗꯨꯝ ꯑꯩꯈꯣꯏ ꯈꯔ ꯃꯈꯩ ꯑꯗꯨꯝ ꯍꯥꯏꯗꯤ ꯉꯥꯛꯄ ꯉꯝꯃꯛꯀꯅꯦꯕꯀꯣ꯫ ꯑꯗꯨꯅ ꯃꯦꯛꯁꯤꯃꯝ ꯃꯤꯅꯤꯃꯥꯏꯁ ꯅꯠꯇ꯭ꯔꯒꯅ ꯃꯦꯛꯁꯤꯃꯝ ꯅꯤꯌꯣꯝ ꯆꯨꯝꯅ ꯄꯨꯁꯦ ꯍꯥꯏꯇꯥꯔꯒꯗꯤ ꯇꯣꯞ ꯑꯣꯐ the ꯂꯤꯗꯔꯁꯤꯡꯒꯤ ꯑꯣꯏꯕ ꯃꯕꯨꯛꯆꯦꯜ ꯁꯦꯡꯕꯗꯨꯃ ꯂꯩꯔꯦꯀꯣ, ꯅꯝꯕꯔ 1꯫ ꯅꯝꯕꯔ 2, ꯑꯩꯅ ꯉꯁꯥꯏ ꯍꯥꯏꯖꯈꯤꯕ ꯄꯣꯏꯟꯠꯇꯨꯅꯦꯕ꯫ ꯀꯔꯞꯁꯟꯁꯤ ꯑꯩꯈꯣꯏꯅ ꯀꯔꯞꯁꯟꯁꯦ ꯐꯔꯦ ꯍꯥꯏꯅ ꯂꯧꯒꯗꯧꯔꯤꯁꯦ, ꯀꯔꯞꯁꯟ ꯂꯩꯇ꯭ꯔꯦ ꯅꯠꯇ꯭ꯔꯒ ꯀꯔꯞꯁꯟꯁꯦ ꯈꯔ ꯃꯤꯅꯤꯃꯥꯏꯁ ꯇꯧꯔꯦ ꯍꯥꯏꯅ ꯂꯧꯒꯗꯧꯔꯤꯁꯦ, ꯉꯁꯥꯏ ꯍꯥꯏꯖꯈꯤꯕꯗꯣ, ꯊꯕꯛ ꯂꯧꯕ ꯃꯇꯝꯗ ꯃꯤ ꯃꯉꯥ ꯂꯧꯒꯗꯧꯕꯗ, ꯉꯁꯥꯏꯒꯤ ꯋꯥꯔꯤꯅꯤ, ꯃꯤ ꯃꯉꯥ ꯂꯧꯒꯗꯧꯕꯗ ꯅꯠꯇ꯭ꯔꯒ ꯃꯤ 10 ꯂꯧꯒꯗꯧꯕꯗ, ꯃꯤ 10 ꯂꯧꯒꯗꯧꯕꯗ ꯃꯤ ꯃꯉꯥ ꯑꯃꯅ ꯀꯔꯞꯁꯟ ꯇꯧꯔ ꯂꯧꯕ, ꯃꯤ ꯃꯉꯥ ꯑꯃꯅ ꯃꯁꯥꯒꯤ ꯃꯦꯔꯤꯠꯇ ꯂꯧꯍꯟꯕ, ꯑꯁꯤ ꯑꯩꯈꯣꯏꯅ ꯀꯔꯞꯁꯟ ꯍꯟꯊꯕ ꯂꯧꯕ ꯌꯥꯗ꯭ꯔꯤꯑꯕꯀꯣ꯫ ꯑꯗꯨꯕꯨ ꯀꯔꯞꯁꯟ ꯍꯟꯊꯕꯁꯦ, ꯀꯔꯞꯁꯟ ꯈꯔ ꯍꯟꯊꯔꯦ ꯍꯥꯏꯅ ꯂꯧꯗꯣꯔꯤꯁꯦ, ꯃꯤ ꯊꯕꯛ 10 ꯂꯧꯕ ꯃꯇꯝꯗ ꯀꯔꯞꯁꯟ ꯇꯧꯔꯒ ꯃꯤ ꯇꯔꯨꯛ, ꯃꯤ ꯃꯔꯤ ꯂꯧꯕ, ꯑꯗꯨꯒ ꯅꯣꯔꯃꯦꯜꯂꯤ ꯃꯁꯥꯒꯤ ꯃꯦꯔꯤꯠꯇ ꯃꯤ ꯇꯔꯨꯛ ꯂꯧꯕ ꯀꯣ꯫ ꯑꯗꯣ ꯃꯤ ꯇꯔꯨꯛꯁꯤ, ꯑꯩꯅ ꯃꯤ ꯇꯔꯨꯛ ꯂꯧꯕ ꯍꯥꯏ ꯀꯩꯅꯣ ꯅꯠꯇꯦꯕ, ꯅꯤꯌꯣꯝ ꯆꯨꯝꯅ ꯃꯁꯥꯒꯤ ꯃꯦꯔꯤꯠꯇ ꯂꯧꯔꯛꯄ ꯄꯥꯔꯁꯦꯟꯇꯦꯖꯇꯨꯅ ꯄꯣꯏꯟꯠ 1 ꯍꯦꯟꯕ ꯃꯇꯝꯗ ꯃꯗꯣ ꯑꯩꯈꯣꯏ, ꯑꯣ, ꯍꯟꯗꯛꯀꯤ ꯂꯩꯉꯥꯛꯁꯤꯃ ꯅꯠꯇ꯭ꯔꯒ ꯍꯟꯗꯛꯀꯤ ꯀꯩꯅꯣꯁꯤꯃꯗꯤ, ꯊꯕꯛꯁꯤꯃꯗꯤ ꯑꯩꯈꯣꯏ ꯈꯤꯇꯪ ꯀꯔꯞꯁꯟꯁꯦ ꯈꯔ ꯍꯟꯊꯩꯀꯣ ꯑꯩꯈꯣꯏ ꯍꯥꯏꯗꯣꯏꯅꯦꯕ꯫ Then ꯑꯃꯅ ꯑꯃꯨꯛ ꯉꯁꯥꯏꯒꯤ ꯃꯤ 10 ꯂꯧꯕꯒꯤ ꯃꯅꯨꯡꯗꯨꯗ ꯃꯤ ꯅꯤꯄꯥꯟ ꯃꯤ ꯅꯤꯄꯥꯟꯅ ꯀꯔꯤ ꯍꯥꯏꯅꯤ, ꯑꯩꯈꯣꯏ ꯇꯉꯥꯏ ꯐꯗꯅ ꯉꯁꯥꯏ ꯀꯔꯤ ꯍꯥꯏꯅꯤ, ꯃꯦꯔꯤꯠꯇ ꯀꯣ, ꯃꯦꯔꯤꯠꯇ ꯃꯤ ꯅꯤꯄꯥꯟꯅ ꯃꯦꯔꯤꯠꯇ ꯃꯁꯥꯒꯤ ꯍꯩꯖ ꯁꯤꯡꯖꯕ ꯅꯠꯇ꯭ꯔꯒꯅ ꯃꯁꯥꯒꯤ ꯍꯣꯠꯅꯖꯃꯟ, ꯃꯁꯥꯒꯤ ꯇꯣꯉꯥꯟꯕ ꯃꯥꯒꯤ ꯂꯩꯖꯔꯤꯕ ꯃꯥꯒꯤ ꯇꯦꯂꯦꯟꯇꯨꯒꯤ ꯃꯇꯨꯡ ꯏꯟꯅ ꯂꯥꯛꯆꯕ ꯃꯥꯒꯤ ꯀꯩꯅꯣꯗꯨꯗ ꯊꯕꯛꯇꯣ ꯂꯧꯔꯦ, ꯊꯕꯛꯇꯣ ꯈꯜꯂꯦ꯫ ꯑꯗꯣ ꯁꯨꯝ ꯀꯔꯞꯁꯟꯗ ꯃꯤꯑꯣꯏ ꯑꯅꯤꯈꯛ ꯌꯥꯎꯔꯦ꯫ ꯑꯗꯨ ꯑꯣꯏꯇꯥꯔꯒꯗꯤ ꯑꯩꯈꯣꯏꯅ ꯃꯗꯨꯒꯤ ꯀꯔꯞꯁꯟꯗꯣ, ꯑꯩꯈꯣꯏꯅ ꯑꯗꯥꯏ ꯑꯦꯔꯤꯌꯥꯗ ꯀꯔꯞꯁꯟꯗꯨꯗꯤ ꯃꯦꯛꯁꯤꯃꯝ ꯑꯩꯈꯣꯏ 80% ꯀꯔꯞꯁꯟ ꯍꯟꯊꯔꯦꯅ ꯑꯩꯈꯣꯏ ꯂꯧꯕ ꯌꯥꯔꯛꯑꯦꯕꯀꯣ꯫ ꯂꯣꯏꯅ ꯃꯥꯡꯉꯦ ꯍꯥꯏꯕꯗꯤ ꯌꯥꯔꯣꯏꯀꯣ꯫ ꯑꯃꯈꯛ ꯌꯥꯎꯕꯗ ꯀꯔꯞꯁꯟ ꯇꯧꯋꯦ ꯑꯗꯨꯝ ꯍꯥꯏꯗꯣꯏꯅꯤꯀꯣ꯫ ꯇꯧꯕꯇꯕꯨ ꯃꯦꯛꯁꯤꯃꯝ 80%ꯗꯤ ꯀꯔꯞꯁꯟ ꯍꯟꯊꯔꯦ ꯑꯩꯈꯣꯏ ꯂꯧꯕ ꯌꯥꯔꯦꯕ ꯀꯣ꯫ ꯃꯤ 10 ꯊꯕꯛ ꯂꯧꯕꯒꯤ ꯃꯅꯨꯡꯗ, ꯃꯤ 10 ꯊꯕꯛ ꯂꯧꯒꯗꯧꯕ ꯃꯅꯨꯡꯗ ꯃꯤ ꯅꯤꯄꯥꯟ ꯑꯃ ꯃꯁꯥꯒꯤ ꯃꯦꯔꯤꯠꯇ ꯂꯧꯔꯒ ꯃꯤ ꯑꯅꯤ ꯑꯃꯅ ꯀꯔꯞꯁꯟ ꯇꯧꯒꯦꯔꯥ ꯇꯧꯔꯣꯏꯔꯥ ꯍꯥꯕꯤ ꯖꯥꯕꯤ ꯃꯥꯒꯤ ꯀꯣꯇꯥꯗ ꯍꯥꯞꯀꯦꯔꯥ ꯈꯣꯠꯀꯦꯔꯥ ꯍꯥꯞꯅꯈ꯭ꯔꯦ ꯈꯜꯂ ꯐꯥꯎꯕꯗ, ꯁꯦ, ꯋꯥꯠꯑꯦꯕꯔ ꯃꯤ ꯅꯤꯄꯥꯟꯗꯣ ꯃꯦꯔꯤꯠꯇ ꯈꯜꯂꯦ ꯍꯥꯏꯇꯥꯔꯒꯗꯤ ꯀꯣ, ꯃꯦꯔꯤꯠꯇ ꯈꯜꯂꯦ ꯍꯥꯏꯇꯥꯔꯒꯗꯤ ꯃꯦꯔꯤꯠꯇ ꯈꯜꯂꯤꯕ ꯃꯣꯏ ꯅꯤꯄꯥꯟꯗꯣ ꯑꯗꯨꯒꯤ ꯄꯥꯔꯁꯦꯟ ꯈꯣꯠꯇꯣꯛꯑꯀꯥꯟꯗ 80%ꯗꯤ ꯑꯩꯈꯣꯏ ꯀꯔꯞꯁꯟ ꯍꯟꯊꯔꯦ ꯑꯩꯈꯣꯏ ꯂꯧꯕ ꯌꯥꯔꯦꯕꯀꯣ꯫ ꯑꯗꯣ ꯍꯧꯖꯤꯛ ꯂꯩꯅꯔꯤꯕ ꯄꯣꯠꯁꯛꯁꯤꯡꯁꯦ ꯑꯩꯈꯣꯏ ꯃꯦꯛꯁꯤꯃꯝ ꯍꯧꯖꯤꯛ ꯂꯩꯅꯔꯤꯕ ꯀꯥꯡꯕꯨꯁꯤꯡꯁꯦ ꯑꯩꯈꯣꯏꯅ ꯍꯥꯏꯖꯅꯤꯡꯉꯤꯗꯅ ꯂꯩꯉꯥꯛꯅ ꯊꯕꯛ ꯂꯧꯕꯤꯕ ꯃꯇꯝꯗꯁꯨ ꯐꯣꯡꯅ ꯑꯩꯈꯣꯏ ꯁꯤ number 1 to 10 or 1 to 100ꯁꯦ ꯑꯩꯈꯣꯏ ꯂꯧꯔꯤꯕ ꯊꯕꯛꯁꯦ ꯑꯩꯈꯣꯏ ꯋꯤꯗꯥꯎꯠ ꯑꯩꯈꯣꯏ ꯀꯔꯞꯁꯟ ꯀꯣ, ꯑꯩꯈꯣꯏꯒꯤ ꯀꯔꯞꯁꯟ ꯌꯥꯎꯗꯅ ꯃꯁꯥꯒꯤ ꯑꯁꯦꯡꯕ ꯃꯦꯔꯤꯠꯇ ꯑꯩꯈꯣꯏ ꯈꯜꯂꯕꯅꯤ ꯀꯥꯏꯅ ꯍꯥꯏꯕ ꯉꯝꯕꯒꯤ ꯊꯧꯅꯥꯁꯦ ꯑꯩꯈꯣꯏ ꯎꯠꯄ ꯑꯃ ꯆꯪꯉꯛꯏꯕꯀꯣ, ꯀꯩꯅꯣ, ꯑꯣꯖꯥ ꯔꯥꯀꯦꯁꯣꯔ꯫ ꯑꯗꯣ ꯍꯧꯖꯤꯛꯇꯤ ꯇꯉꯥꯏ ꯐꯗꯅ ꯍꯣꯏ ꯃꯇꯝ ꯑꯃ ꯑꯩꯈꯣꯏ ꯄꯩꯁꯥ ꯉꯁꯥꯏꯅ ꯍꯥꯏꯖꯈꯤꯕꯗꯣ ꯀꯔꯞꯁꯟꯁꯦ ꯃꯈꯜ ꯑꯅꯤ ꯊꯣꯛꯅ ꯂꯩꯔꯦ, ꯑꯐꯣꯡꯕ ꯍꯥꯏꯕ ꯑꯃꯒ ꯑꯔꯣꯟꯕ ꯍꯥꯏꯕ ꯑꯃꯒ ꯀꯣ꯫ ꯑꯐꯣꯡꯕ ꯍꯥꯏꯕꯁꯤꯅ ꯀꯩꯅꯣ? ꯑꯩꯈꯣꯏꯒꯤ ꯌꯥꯅꯃꯤꯟꯅꯕ ꯍꯥꯏꯇꯥꯔꯦꯅꯦꯀꯣ, ꯌꯥꯅꯃꯤꯟꯅꯕ, ꯉꯁꯥꯏꯒꯤ ꯑꯐꯣꯡꯕ ꯍꯥꯏꯁꯤꯅ ꯌꯥꯅꯃꯤꯟꯅꯕ, ꯑꯗꯨꯒ ꯑꯔꯣꯟꯕ ꯍꯥꯏꯕꯁꯤꯅ ꯀꯩꯅꯣ? ꯊꯕꯛ ꯇꯧꯕꯤꯒꯗꯣꯏꯅꯤ ꯊꯕꯛꯇꯣ, ꯕꯠ ꯑꯗꯨꯒ ꯄꯩꯁꯥ ꯄꯤꯗꯤ ꯈꯪꯕ ꯌꯥꯗꯕꯀꯣ, ꯄꯩꯁꯥ ꯄꯤ, ꯑꯩꯅ ꯄꯩꯁꯥ ꯂꯧꯏꯗꯤ ꯍꯥꯏꯒꯅꯨꯀꯣ ꯍꯥꯏꯕ ꯑꯗꯨꯒꯨꯝꯕ ꯄꯥꯔꯠ ꯑꯃꯀꯣ꯫ ꯑꯗꯨꯅ ꯉꯁꯥꯏꯒꯤ ꯊꯕꯛꯁꯤ, ꯊꯕꯛ ꯑꯃ ꯈꯟꯅꯅꯕ ꯍꯣꯠꯅꯔꯛꯄ ꯃꯇꯝꯗ ꯊꯕꯛꯇꯨꯒꯤ ꯑꯣꯏꯕ ꯃꯥꯒꯤ ꯐꯥꯏꯅꯦꯜ ꯔꯤꯖꯜ ꯂꯥꯛꯇ꯭ꯔꯤ ꯐꯥꯎꯕꯗꯤ ꯄꯩꯁꯥ ꯄꯤꯗꯦꯅ ꯈꯨꯝꯗꯣꯏꯅꯦꯕꯀꯣ꯫ ꯋꯥꯟꯁ ꯔꯤꯖꯜ ꯂꯥꯎꯈ꯭ꯔ ꯃꯇꯨꯡꯗ ꯀꯩꯗꯧꯔꯦ? ꯈꯟꯈ꯭ꯔꯕ ꯀꯥꯡꯕꯨꯁꯤꯡꯁꯦ ꯑꯁꯤ ꯑꯃꯨꯛ ꯄꯩꯁꯥ ꯂꯧꯏ ꯂꯧꯗꯦꯁꯤ ꯀꯗꯥꯏꯗ ꯈꯪꯉꯛꯀꯗꯒꯦ ꯍꯥꯏ ꯇꯥꯔꯒꯗꯤ, ꯊꯕꯛ ꯈꯟꯈ꯭ꯔ ꯃꯇꯨꯡꯗ ꯑꯅꯗꯔ ꯐ꯭ꯌꯨ ꯃꯟꯁ, ꯊꯥ ꯈꯔꯒꯤ ꯃꯇꯨꯡꯗꯤ ꯀꯩꯗꯧꯔꯦ? ꯉꯁꯥꯏꯒꯤ ꯃꯥꯒꯤ ꯊꯕꯛꯇꯨꯒꯤ ꯈꯜꯂꯤꯕ ꯃꯥꯒꯤ ꯇꯣꯂꯣꯞꯇꯨꯅ ꯃꯥꯒꯤ ꯆꯪꯈ꯭ꯔꯤꯕ ꯄꯩꯁꯥ ꯃꯌꯥꯝꯗꯨꯅ ꯐꯨꯒꯠꯅꯕ ꯍꯣꯠꯅꯔꯛꯄꯗ ꯉꯝꯃꯛꯇ꯭ꯔꯀꯥꯟꯗꯗꯤ, ꯑꯁ, ꯑꯩꯅ ꯇꯧꯔꯤꯕ ꯊꯕꯛꯁꯦ ꯄꯤꯈ꯭ꯔꯤꯕ ꯄꯩꯁꯥꯁꯤꯒ ꯀꯣ, ꯑꯩꯅ ꯑꯣꯏꯔꯛꯏꯕ ꯑꯩꯒꯤ ꯊꯕꯛꯁꯤꯒꯤ ꯇꯣꯂꯣꯞꯁꯤꯒ ꯑꯩꯁꯦ ꯆꯥꯟꯅꯕ ꯉꯝꯗ꯭ꯔꯦ, ꯑꯩꯁꯦ ꯁꯤ ꯔꯨꯃꯔ ꯉꯥꯡꯅꯕ ꯍꯧꯔꯛꯑꯅꯦꯕꯀꯣ꯫ ꯃꯇꯝꯗꯨꯗꯗꯤ ꯄꯩꯁꯥ, ꯊꯕꯛꯇꯣ ꯑꯣꯏꯅꯕ ꯍꯣꯠꯅꯕꯗ ꯄꯩꯁꯥ ꯄꯤ ꯍꯥꯏꯕꯁꯦ ꯑꯗꯨꯝ ꯈꯪꯅꯔꯛꯑꯅꯦꯕ, ꯅꯠꯇ꯭ꯔꯥ? ꯑꯗꯨꯅ ꯅꯤꯡꯊꯧꯒꯤ ꯃꯅꯥ ꯈꯣꯡꯅꯥꯡ ꯊꯦꯜꯂꯦꯅ ꯑꯩꯈꯣꯏꯒꯤ ꯏꯄꯥ ꯏꯄꯨꯒꯤ ꯄꯔꯧꯗ ꯉꯁꯥꯏꯒꯤ ꯍꯨꯔꯥꯟꯕꯩ ꯇꯔꯥꯅꯤ ꯃꯄꯨꯒꯤ ꯅꯣꯡꯃꯩꯅ ꯋꯥꯟ ꯗꯦ꯫ ꯑꯗꯨꯅ ꯀꯔꯞꯁꯟ ꯍꯥꯏꯁꯤ ꯑꯩꯈꯣꯏ ꯇꯁꯦꯡꯅ ꯂꯩꯕꯤꯔꯤꯕ ꯂꯤꯗꯔꯁꯤꯡꯁꯤꯅꯁꯨ ꯉꯁꯥꯏꯒꯤ ꯃꯌꯦꯛ ꯁꯦꯡꯅ ꯑꯣꯄꯟ ꯀꯔꯞꯁꯟ, ꯃꯤꯌꯥꯝꯅ ꯊꯥꯖꯕ ꯌꯥꯕ ꯃꯑꯣꯡ ꯍꯥꯏꯇꯥꯔꯦꯀꯣ, ꯃꯤꯌꯥꯝꯅ ꯊꯥꯖꯕ ꯌꯥꯕ ꯃꯑꯣꯡ, Then ꯑꯃꯅ ꯃꯤꯌꯥꯝꯅ ꯉꯁꯥꯏ ꯀꯔꯤ ꯍꯥꯏꯅꯤ, ꯑꯩꯈꯣꯏ ꯌꯥꯝꯅ ꯉꯁꯥꯏꯒꯤ ꯌꯥꯝꯅ ꯀꯟꯐꯤꯗꯦꯟ ꯂꯩꯅ ꯑꯩꯒꯤ ꯏꯆꯥꯁꯤꯃ ꯋꯤꯗꯥꯎꯠ ꯀꯔꯞꯁꯟ ꯌꯥꯎꯗꯅ ꯃꯁꯥꯒꯤ ꯋꯤꯠ ꯀꯩꯅꯣꯒꯤ ꯑꯩꯈꯣꯏꯒꯤ ꯑꯣꯟꯂꯤ ꯃꯦꯔꯤꯠꯇ ꯍꯥꯏꯇꯥꯔꯦꯀꯣ, ꯊꯕꯛ ꯈꯟꯖꯕꯅꯤ ꯍꯥꯏꯕ ꯉꯝꯕꯒꯤ ꯊꯧꯅꯥꯗꯣ, ꯃꯦꯔꯤꯠꯇ ꯑꯦꯅꯤ ꯖꯣꯕꯁ, ꯑꯦꯅꯤ ꯀꯩꯒꯨꯝꯕ ꯄꯣꯠꯁꯛ ꯑꯃ ꯑꯩꯈꯣꯏꯒꯤ ꯃꯁꯥꯒꯤ ꯃꯦꯔꯤꯠꯇ ꯊꯕꯛꯁꯦ ꯂꯧꯒꯅꯤ ꯍꯥꯏꯕꯒꯤ ꯊꯥꯖꯕ ꯂꯩꯇꯥꯔꯒꯗꯤ, ꯍꯧꯖꯤꯛ ꯂꯥꯏꯔꯤꯛ ꯂꯥꯏꯁꯨ ꯇꯝꯅꯔꯤꯁꯤꯡꯁꯤꯁꯨ ꯍꯣꯠꯅꯅꯤꯡꯕꯒꯤ ꯀꯣ, ꯑꯗꯒꯤ ꯄꯥꯅꯤꯡꯕꯒꯤ, ꯍꯣꯠꯅꯅꯤꯡꯕꯒꯤ, ꯇꯣꯞ ꯑꯣꯏꯅꯤꯡꯕꯒꯤ, ꯉꯁꯥꯏꯒꯤ ꯃꯌꯥꯝ ꯃꯔꯛꯇ ꯀꯝꯄꯤꯇꯤꯁꯟ ꯍꯦꯟꯅ ꯌꯥꯎꯅꯤꯡꯕꯒꯤ, ꯍꯦꯟꯅ ꯈꯪꯅꯤꯡꯕꯒꯤ ꯑꯗꯨꯒꯨꯝꯕ ꯃꯁꯥꯗ ꯑꯗꯨꯝ ꯏꯊꯤꯜ ꯑꯃ ꯂꯥꯛꯅꯅꯦꯕꯀꯣ꯫ ꯍꯧꯖꯤꯛ ꯇꯧꯅꯔꯤꯁꯤꯡꯁꯤꯗꯤ, ꯁꯤꯅ ꯒ꯭ꯔꯦꯖꯨꯋꯦꯠ ꯑꯣꯏꯔꯕ꯭ꯔꯥ, 12 ꯂꯣꯏꯔꯕ꯭ꯔꯥ, ꯒ꯭ꯔꯦꯖꯨꯋꯦꯠ ꯃꯥꯁꯇꯔ ꯂꯣꯏꯔꯕ꯭ꯔꯥ, ꯃꯥꯒꯤ ꯂꯣꯏꯅꯔꯤꯕ, ꯑꯗꯨꯗꯤ ꯅꯪ ꯃꯥꯁꯇꯔ ꯑꯣꯏꯇꯥꯔꯒꯗꯤ ꯅꯪ ꯑꯣꯖꯥ ꯑꯣꯏꯅꯤꯡꯉꯒꯅ ꯋꯥꯔꯤꯅꯤ, ꯅꯪ ꯕꯦꯠ ꯇꯧꯁꯤꯜꯂꯣ ꯀꯣ, ꯅꯦꯠ ꯊꯥꯖꯤꯜꯂꯣ, GRE ꯊꯥꯖꯤꯜꯂꯣ, ꯑꯗꯨꯗꯪ ꯈꯜꯍꯜꯂꯣ, ꯑꯗꯨꯗꯪ ꯊꯥꯔ ꯂꯣꯏꯔ ꯂꯩꯔꯣ ꯀꯥꯏꯅ ꯁꯨꯝ ꯂꯩꯗꯅ ꯀꯟꯁꯦꯞꯁꯦ꯫ ꯑꯗꯩꯗ ꯑꯃꯅ, ꯅꯪ 12 ꯂꯣꯏꯔꯕ꯭ꯔꯥ, 12 ꯂꯣꯏꯔꯗꯤ ꯅꯪ 12ꯇꯣ ꯆꯥꯟꯅꯕ ꯊꯕꯛ ꯑꯃ, ꯍꯥꯏꯗꯤ ꯃꯤꯗꯨꯗ ꯉꯁꯥꯏꯒꯤ ꯃꯥꯒꯤ ꯑꯣꯟꯂꯤ ꯊꯤꯡ ꯀ꯭ꯋꯥꯂꯤꯐꯤꯀꯦꯁꯟꯗꯨꯗꯪ ꯑꯣꯏꯅ ꯎꯍꯟꯈ꯭ꯔꯦꯕꯀꯣ꯫ ꯃꯥꯒꯤ ꯉꯁꯥꯏꯒꯤ ꯃꯁꯥꯒꯤ ꯂꯩꯖꯔꯤꯕ ꯃꯦꯔꯤꯠꯇꯣ ꯅꯪ ꯂꯥꯏꯔꯤꯛ ꯀꯟꯅ ꯄꯥꯎꯀꯣ, ꯅꯁꯥꯅꯅꯦ ꯅꯪ ꯃꯦꯔꯤꯠꯇ ꯋꯥꯏꯊꯠꯅꯔꯒ ꯊꯕꯛꯁꯦ ꯈꯟꯅ ꯍꯣꯠꯅꯒꯗꯧꯕꯅꯤꯀꯣ, ꯂꯥꯏꯔꯤꯛ ꯀꯟꯅ ꯄꯥꯎꯀꯣꯅ ꯍꯥꯏꯕꯒꯤ ꯋꯥꯐꯝꯁꯦ ꯑꯩꯈꯣꯏꯗ ꯈꯤꯇꯪ ꯍꯧꯖꯤꯛ ꯂꯥꯞꯊꯣꯛꯑꯦꯕꯀꯣ꯫ ꯑꯗꯨꯅ ꯉꯁꯥꯏꯒꯤ ꯑꯣꯟꯂꯤ ꯊꯤꯡ ꯒ꯭ꯔꯦꯖꯨꯋꯦꯠ ꯑꯣꯏꯗ ꯌꯥꯗꯦ, 12 ꯂꯣꯏꯗ ꯌꯥꯗꯦ, ꯃꯥꯁꯇꯔ ꯂꯣꯏꯗ ꯌꯥꯗꯦ, ꯃꯗꯨꯒ ꯑꯗꯨꯒꯤ ꯀ꯭ꯋꯥꯂꯤꯐꯤꯀꯦꯁꯟꯗꯨꯗꯪ ꯌꯧꯕꯗꯪ ꯂꯥꯏꯔꯤꯛ ꯇꯝꯍꯜꯂꯒ ꯍꯌꯦꯡ ꯒꯣꯔꯃꯦꯟꯒꯤ ꯆꯥꯅ ꯆꯥꯅꯕ ꯊꯕꯛ ꯑꯃꯗꯣ ꯍꯥꯞꯆꯤꯟꯈ꯭ꯔ ꯂꯣꯏꯔꯦ ꯀꯥꯏꯅ ꯑꯗꯨꯝ ꯈꯟꯅꯈ꯭ꯔꯦꯕ ꯀꯩꯅꯣ, ꯑꯣꯖꯥ ꯔꯥꯀꯦꯁꯣꯔ꯫ ꯑꯗꯨꯅ ꯂꯩꯔꯤꯕ ꯏꯁꯨꯁꯦ ꯑꯩꯅ ꯍꯥꯏꯖꯅꯤꯡꯉꯤꯁꯦ, ꯂꯩꯔꯤꯕ ꯏꯁꯨꯁꯤ ꯍꯧꯖꯤꯛ ꯑꯩꯅ ꯍꯥꯏꯅꯤꯡꯉꯤꯁꯤ, ꯑꯣꯖꯥ ꯔꯥꯀꯦꯁꯣꯔ, ꯂꯩꯔꯤꯕ ꯏꯁꯨꯁꯤ ꯑꯩꯈꯣꯏ ꯂꯩꯔꯤꯕ ꯇꯣꯞ ꯂꯤꯗꯔꯁꯤꯡꯁꯤꯅ ꯊꯃꯣꯏ ꯁꯦꯡꯕ ꯃꯤꯀꯨꯞꯇ, ꯑꯦꯒꯦꯟ ꯉꯁꯥꯏ ꯍꯥꯏꯖꯈ꯭ꯔꯦꯀꯣ, ꯂꯩꯔꯤꯕ ꯂꯤꯗꯔꯁꯤꯡꯁꯤꯅ ꯊꯃꯣꯏ ꯁꯦꯡꯕ ꯃꯤꯀꯨꯞꯇ ꯃꯣꯏꯅ ꯆꯞ ꯆꯥꯅ ꯑꯃꯨꯛꯇꯪ ꯑꯩꯈꯣꯏꯁꯦ, ꯉꯁꯥꯏ ꯀꯔꯞꯁꯟꯁꯦ ꯃꯦꯛꯁꯤꯃꯝ ꯃꯤꯅꯤꯃꯥꯏꯁ ꯇꯧꯅꯕ ꯍꯣꯠꯅꯔꯒꯦ, ꯊꯃꯣꯏ ꯁꯦꯡꯅ ꯑꯩꯈꯣꯏ ꯇꯧꯔꯝꯃꯁꯤ ꯍꯥꯏꯕ ꯃꯤꯀꯨꯞꯇꯅꯦ ꯑꯩꯈꯣꯏ ꯉꯝꯒꯅꯤ ꯍꯥꯏꯕ ꯋꯥꯐꯝꯁꯦ ꯁꯨꯃꯥꯏꯅ ꯊꯝꯖꯒꯦ꯫ ꯊꯥꯒꯠꯆꯔꯤ ꯑꯣꯖꯥ, ꯌꯥꯝꯅ ꯃꯔꯤꯛ ꯆꯨꯝꯅ ꯑꯩꯈꯣꯏꯒꯤ ꯁꯦꯟꯖꯥ ꯊꯨꯝꯖꯥꯒꯤ ꯃꯇꯥꯡꯗꯁꯨ ꯌꯥꯝꯅ ꯐꯖꯕꯔꯣꯝꯗ ꯑꯐꯣꯡꯕ ꯑꯃ ꯐꯣꯡꯗꯕ ꯑꯃ ꯍꯥꯏꯕꯒꯤ ꯑꯅꯤ ꯈꯥꯏꯗꯣꯛꯑꯒ ꯑꯣꯖꯥꯅ ꯌꯥꯝ ꯐꯖꯅ ꯃꯔꯤꯛ ꯆꯨꯝꯅ ꯕ꯭ꯔꯤꯐꯂꯤ ꯃꯌꯥꯝꯗ ꯈꯪꯍꯟꯕꯤꯈ꯭ꯔ ꯃꯇꯨꯡꯗ ꯑꯃꯨꯛ ꯃꯊꯪ ꯂꯥꯛꯆꯒꯦ ꯑꯣꯖꯥ꯫ ꯑꯩꯈꯣꯏꯒꯤ